ꯃꯥ ꯂꯣꯏꯗ꯭ꯔꯤꯕꯣ ꯑꯩ ꯁ꯭ꯀꯨꯜ ꯆꯠꯄ ꯊꯦꯡꯉꯦꯗ ꯏꯁ ꯀꯧꯔꯦꯟ ꯏꯆꯥꯁꯤꯁꯨ ꯊꯦꯡꯕꯗ ꯂꯣꯏꯔꯕꯅꯤ ꯑꯗꯨꯅꯅꯤ ꯍꯣꯏ ꯃꯥ ꯂꯣꯏꯔꯦ ꯏꯕꯨꯡꯉꯣ ꯏꯃꯥꯁꯨ ꯉꯟꯅ ꯍꯣꯠꯅꯔꯤꯕꯅꯤ ꯍꯦꯛꯇ ꯊꯦꯡꯈꯤ ꯀꯗꯥꯏ ꯕꯦꯒꯇꯨ ꯂꯧꯊꯣꯔꯛꯑꯣ ꯇꯤꯐꯤꯟ ꯆꯥ ꯄꯤꯔꯒꯦ ꯁꯦ ꯃꯃꯥ ꯄꯨꯡꯁꯤꯕꯨ ꯀꯌꯥ ꯇꯥꯈ꯭ꯔꯕꯅꯣ ꯈꯪꯗꯦ ꯇꯧꯔꯤꯁꯦ ꯍꯣ ꯑꯊꯣꯏꯕ ꯏꯕꯨꯡꯉꯣ ꯅꯪ ꯁ꯭ꯀꯨꯜ ꯆꯠꯂꯣꯏꯗ꯭ꯔꯣ ꯀꯩꯅꯣ ꯃꯃꯥ ꯄꯪꯀꯧꯗ ꯀꯧꯏꯗꯨꯕꯣ ꯅꯪꯕꯨ ꯁ꯭ꯀꯨꯜ ꯆꯠꯂꯣꯏꯗ꯭ꯔꯣ ꯉꯁꯤꯁꯤ ꯏꯪꯂꯤꯁꯀꯤ ꯇꯦꯁ ꯂꯩꯕꯅꯦ ꯑꯗꯨꯅ ꯑꯩ ꯑꯝꯇ ꯍꯩꯇꯦ ꯍꯣꯔꯦꯟ ꯁꯣꯏꯗꯅ ꯆꯩ ꯆꯥꯔꯅꯤ ꯑꯗꯨꯅ ꯃꯃꯥꯗ ꯀꯩꯅꯣꯝꯃ ꯍꯦꯛꯇ ꯍꯥꯏꯖꯤꯜꯂꯒꯦ ꯃꯃꯥ ꯑꯩꯒꯤ ꯕꯦꯒꯇꯣ ꯃꯔꯤ ꯇꯠꯈ꯭ꯔꯕꯅꯦꯕ ꯑꯗꯨꯗꯨꯒꯤ ꯆꯠꯄꯗ ꯌꯥꯔꯔꯣꯏꯕ ꯑꯃ ꯂꯩꯔꯣꯕ ꯕꯦꯒ ꯑꯃ ꯀꯗꯥꯏ ꯄꯨꯊꯣꯔꯛꯎ ꯏꯃꯥ ꯐꯣꯠꯀꯦ ꯌꯥꯅꯤ ꯅꯪ ꯂꯣꯏꯁꯜꯂꯨ ꯆꯠꯂꯨ ꯑꯁ ꯃꯃꯥ ꯕꯦꯒꯇ ꯅꯠꯇꯦꯕ ꯈꯣꯡꯎꯞꯁꯨ ꯍꯣꯔꯝꯃꯦꯕ ꯈꯣꯡꯕꯤ ꯃꯄꯥꯗꯣ ꯅꯪꯅ ꯏꯕꯨꯡꯉꯣ ꯁ꯭ꯀꯨꯜ ꯆꯠꯅꯤꯡꯗꯕꯁꯦ ꯆꯠꯅꯤꯡꯗꯕꯖꯥꯠꯅꯤ ꯂꯥꯏꯔꯤꯛꯇꯨꯕꯨ ꯌꯥꯝ ꯇꯝꯅꯤꯡꯗ꯭ꯔꯤꯕꯗꯨꯕꯨ ꯀꯔꯤꯒꯤꯅꯣ ꯄꯨꯊꯣꯔꯛꯎ ꯆꯠꯂꯨ ꯏꯃꯥ ꯂꯣꯏ ꯐꯣꯠꯀꯦ ꯁꯦꯝꯒꯦ ꯅꯪ ꯍꯥꯟꯅ ꯂꯣꯏꯁꯜꯂꯨꯁꯨ ꯆꯠꯂꯨ ꯑꯁ ꯃꯃꯥꯁꯤ ꯑꯩꯅ ꯍꯥꯏꯕ ꯊꯥꯖꯗ꯭ꯔꯤ ꯄꯨꯊꯣꯔꯛꯀꯦ ꯌꯦꯡꯉꯣ ꯄꯄꯥ ꯍꯣꯔꯦꯟ ꯊꯕꯛ ꯍꯜꯂꯛꯄꯗ ꯑꯩꯒꯤ ꯅꯣꯠꯕꯨꯛ ꯈꯤꯇ ꯂꯩꯔꯛꯑꯣ ꯑꯩꯒꯤꯗꯣ ꯌꯥꯝꯗ꯭ꯔꯕꯅꯤ ꯍꯣꯏ ꯍꯣꯏ ꯂꯩꯔꯛꯀꯦ ꯑꯗꯣ ꯁ꯭ꯀꯨꯜꯗꯅꯦ ꯅꯃꯥꯟꯅꯕꯁꯤꯡꯒ ꯈꯟꯅꯗꯅꯕ ꯍꯣꯠꯅꯧ ꯀꯣ ꯈꯟꯅꯕ ꯌꯥꯗꯦ ꯂꯥꯏꯔꯤꯛꯁꯨ ꯀꯟꯅ ꯄꯥꯒꯗꯕꯅꯤ ꯍꯣꯏ ꯄꯄꯥ ꯑꯩꯗꯤ ꯑꯗꯨꯝ ꯑꯣꯖꯥꯅꯁꯨ ꯑꯗꯨꯝ ꯊꯥꯒꯠꯂꯤ ꯃꯤ ꯑꯇꯣꯞꯄꯗꯒ ꯆꯩꯕꯗ ꯑꯩꯗꯧꯅ ꯃꯔꯝ ꯃꯣꯛꯑꯣꯅ ꯍꯦꯛꯇ ꯑꯗꯨꯝ ꯑꯣꯖꯥꯅ ꯑꯗꯨꯝ ꯆꯩꯌꯦꯉꯣ ꯐꯩ ꯁꯤ ꯑꯣꯏꯗꯤ ꯌꯥꯔꯅꯤ ꯕꯦꯒ ꯃꯔꯤꯁꯨ ꯊꯗꯠꯂꯦ ꯈꯣꯡꯎꯞꯁꯨ ꯍꯨꯠꯇꯠꯂꯦ ꯃꯃꯥꯗ ꯌꯦꯡꯍꯜꯂꯨꯔꯒꯦ ꯀꯗꯥꯏꯗ ꯄꯨꯔꯛꯑꯣ ꯌꯦꯡꯒꯦ ꯌꯦꯡꯉꯨ ꯇꯨ ꯊꯥꯖꯗ꯭ꯔꯒ ꯃꯃꯥ ꯑꯩꯅ ꯍꯥꯏꯕꯗꯒ ꯊꯥꯖꯗ꯭ꯔꯤ ꯀꯌꯥꯗꯒꯤ ꯑꯉꯥꯡꯅꯣ ꯌꯦꯡꯉꯣ ꯃꯁꯤꯕꯨ ꯁꯤ ꯂꯥꯏꯔꯤꯛ ꯄꯨꯔꯒ ꯆꯠꯄꯗ ꯇꯠꯄ ꯅꯠꯇꯦꯕ ꯌꯥꯝꯅ ꯂꯥꯏꯔꯤꯛ ꯇꯝꯅꯤꯡꯗ꯭ꯔꯤꯕ ꯅꯪꯕꯨ ꯀꯔꯤꯅꯣ ꯍꯥꯏꯕꯅꯤꯗ ꯆꯠꯂꯨ ꯂꯣꯏꯁꯜꯂꯨ ꯆꯠꯂꯨ ꯑꯩ ꯌꯥꯅꯕ ꯁꯦꯝꯃꯝꯒꯦ ꯉꯁꯤꯒꯤ ꯅꯨꯃꯤꯠꯇ ꯅꯪ ꯁ꯭ꯀꯨꯜ ꯆꯠꯇꯕ ꯁꯨꯡꯌꯥ ꯌꯥꯔꯣꯏ ꯂꯩꯀꯥꯎ ꯁꯦꯒꯥꯏꯕꯗꯣ ꯄꯨꯔꯒ ꯆꯠꯂꯣꯏꯕ ꯑꯩ ꯇꯜꯂꯦ ꯑꯃ ꯂꯩꯌꯣꯕ ꯂꯩꯔꯕꯁꯨ ꯍꯣꯔꯦꯟ ꯂꯩꯒꯅꯤ ꯉꯁꯤꯒꯤ ꯅꯨꯃꯤꯠꯇ ꯅꯪ ꯁ꯭ꯀꯨꯜ ꯆꯠꯇꯕ ꯁꯨꯡꯌꯥ ꯌꯥꯔꯣꯏ ꯆꯠꯂꯨ ꯂꯣꯏꯁꯜꯂꯨ ꯆꯠꯂꯨ ꯑꯉꯥꯡ ꯁꯥꯏꯅ ꯉꯔꯥꯡ ꯐꯥꯔꯛꯑꯣ ꯍꯥꯏꯕꯁꯤꯡꯗꯣ ꯂꯣꯏꯅ ꯐꯥꯅꯔꯛꯂꯕ꯭ꯔꯥ ꯂꯥꯛꯑꯣ ꯇꯣꯝꯄꯣꯛ ꯅꯉꯣꯟꯗꯒꯤ ꯍꯥꯟꯅ ꯍꯧꯁꯤ ꯃꯌꯥꯝ ꯃꯥꯡꯗ ꯊꯣꯛꯂꯒ ꯍꯥꯏꯒꯗꯕꯅꯤ ꯇꯣꯝꯄꯣꯛꯇꯤ ꯌꯨꯝꯗ ꯍꯣꯠꯅꯕ ꯀꯟꯕꯅꯤꯅ ꯑꯣꯖꯥꯅ ꯐꯥꯔꯛꯑꯣ ꯍꯥꯏꯔꯤꯕ ꯄꯔꯥ ꯑꯗꯨ ꯌꯥꯝꯅ ꯆꯨꯝꯅ ꯑꯃꯠꯇ ꯂꯥꯟꯗꯅ ꯃꯌꯥꯝ ꯃꯃꯥꯡ ꯑꯗꯨꯗ ꯄꯥꯔꯛꯂꯝꯃꯤ ꯑꯣꯖꯥ ꯑꯗꯨꯅꯁꯨ ꯃꯍꯥꯛꯄꯨ ꯍꯔꯥꯎꯅ ꯊꯥꯒꯠꯂꯝꯃꯤ ꯇꯣꯝꯄꯣꯛ ꯒꯨꯗ ꯑꯗꯨꯒ ꯃꯊꯪ ꯑꯁꯤꯗꯤ ꯑꯊꯣꯏꯕ ꯅꯪ ꯑꯃꯨꯛ ꯊꯣꯛꯂꯛꯑꯣ ꯑꯩꯗꯤ ꯑꯝꯇꯁꯨ ꯍꯩꯇꯦ ꯀꯃꯥꯏꯅ ꯇꯧꯗꯣꯏꯕ ꯀꯩꯅꯣ ꯑꯩꯅ ꯍꯥꯏꯔꯤꯁꯦ ꯊꯧꯁꯥꯗꯕꯤꯗ ꯂꯩꯔꯤꯗꯨꯕꯣ ꯁꯠ ꯊꯣꯛꯂꯛꯎꯅꯦ ꯑꯊꯣꯏꯕꯗꯤ ꯄꯔꯥꯗꯣ ꯑꯝꯇ ꯐꯥꯗ꯭ꯔꯕꯅꯤꯅ ꯃꯃꯥꯏ ꯂꯨꯛꯊꯗꯨꯅ ꯂꯦꯞꯇꯨꯅ ꯂꯩꯔꯝꯃꯤ ꯀꯔꯤꯅꯣ ꯅꯪꯕꯨ ꯂꯦꯞꯅꯕ ꯀꯧꯊꯣꯛꯂꯤꯕꯅꯣ ꯉꯔꯥꯡ ꯑꯗꯨꯛ ꯐꯖꯅ ꯈꯤꯕꯗꯨꯕꯨ ꯊꯧꯁꯥꯗꯕ ꯅꯈꯨꯠ ꯇꯤꯡꯊꯣꯛꯎ ꯅꯪꯕꯨ ꯀꯃꯥꯏꯅ ꯉꯥꯡꯅꯁꯤꯒꯦ ꯅꯣꯡꯃꯇ ꯇꯦꯁ ꯇꯧꯒꯅꯤ ꯍꯩꯔꯛꯎ ꯐꯥꯔꯛꯎ ꯍꯥꯏꯈꯤꯕ ꯑꯃꯠꯇ ꯍꯩꯔꯛꯇꯦꯅꯦ ꯉꯁꯤꯇꯒꯤ ꯋꯥꯁꯨ ꯅꯠꯇꯦ ꯅꯪꯒꯤ ꯏꯃꯥ ꯄꯥꯕꯨꯡꯗꯨꯕꯨ ꯅꯣꯡꯃꯇ ꯂꯥꯏꯔꯤꯛ ꯄꯥꯎꯀꯣ ꯍꯥꯏꯗ꯭ꯔꯕ꯭ꯔꯣ ꯍꯥꯏꯌꯦ ꯁꯥꯔ ꯃꯊꯪꯒꯤ ꯇꯦꯁꯇꯒ ꯑꯃꯨꯛ ꯍꯦꯛ ꯍꯩꯔꯛꯇ꯭ꯔꯕ ꯅꯪ ꯌꯦꯡꯉꯣ ꯆꯪꯉꯣ ꯃꯤꯅ ꯉꯁꯥꯏꯅ ꯁ꯭ꯀꯨꯜ ꯆꯠꯆꯔꯣꯏꯅ ꯍꯥꯏꯕꯅꯦꯕ ꯃꯃꯥꯅ ꯅꯝꯗꯅ ꯆꯠꯍꯜꯂꯤꯅꯦꯕ ꯃꯕꯨꯛ ꯀꯌꯥ ꯑꯩꯕꯨ ꯐꯨꯍꯟꯕ ꯁꯥꯔꯗ ꯌꯨꯝꯗ ꯀꯝꯇ ꯆꯪꯉꯣꯏ ꯉꯁꯤꯗꯤ ꯃꯣꯏ ꯅꯨꯡꯉꯥꯏꯕ꯭ꯔꯥ ꯌꯦꯡꯉꯣ ꯅꯣꯏ ꯀꯔꯤꯅꯣꯃꯦ ꯁ꯭ꯀꯨꯜ ꯁꯨꯇꯤ ꯊꯥꯕ ꯃꯇꯝꯗꯤ ꯍꯦꯜꯂꯕꯅꯤ ꯍꯧꯖꯤꯛ ꯐꯥꯎꯕ ꯍꯜꯂꯛꯇ꯭ꯔꯤꯁꯤꯕꯨ ꯃꯥꯕꯨ ꯏꯇꯥ ꯑꯩꯈꯣꯏꯅꯤꯅ ꯍꯣꯔꯦꯟ ꯑꯃꯨꯛ ꯍꯟꯕꯗ ꯕꯦꯜ ꯇꯥꯔꯝꯗꯅꯅꯦ ꯆꯩ ꯑꯃꯨꯛ ꯆꯥꯅꯅꯤꯀꯣ ꯑꯗꯨꯅꯅꯦ ꯏꯇꯥꯎ ꯈꯔ ꯊꯨꯅ ꯆꯠꯁꯤ ꯍꯥꯏꯁꯦ ꯕꯕꯞ ꯆꯠꯁꯤ ꯂꯥꯛꯑꯣ ꯀꯅꯥꯅꯣ ꯏꯇꯥꯎ ꯑꯃ ꯐꯝꯃ ꯂꯩꯁꯤꯕꯣ ꯑꯩꯈꯣꯏꯒꯤ ꯃꯐꯝ ꯑꯁꯤꯗ ꯅꯪꯗꯤ ꯁꯤꯗ ꯅꯇꯣꯝꯇ ꯀꯩꯗꯧꯔꯤꯕ ꯀꯩꯁꯨ ꯇꯧꯗꯦ ꯑꯁ ꯋꯥꯈꯜ ꯅꯨꯡꯉꯥꯏꯇꯅ ꯎꯏꯗ ꯂꯥꯛꯑꯣ ꯕꯦꯜ ꯇꯥꯕꯅ ꯍꯥꯟꯗꯣꯔꯦ ꯁꯠ ꯇꯧꯔ ꯆꯠꯈ꯭ꯔꯁꯦ ꯑꯁꯤꯗ ꯅꯨꯄꯥ ꯑꯃ ꯂꯩꯁꯤ ꯌꯥꯗ꯭ꯔꯣ ꯏꯇꯥꯎ ꯌꯥꯅꯤꯁꯦ ꯁꯠ ꯇꯧꯔꯁꯦ ꯁ꯭ꯀꯨꯜ ꯆꯪꯕꯗ ꯑꯃꯨꯛ ꯕꯦꯜ ꯇꯥꯔ ꯂꯩꯔꯝꯗꯣꯔꯦ ꯊꯦꯡꯗꯅ ꯍꯣꯔꯦꯟ ꯆꯩ ꯆꯥꯅꯤ ꯁꯠ ꯇꯧꯔꯁꯦ ꯆꯨꯔꯨꯞꯀ ꯊꯛꯑꯦ ꯌꯥꯝ ꯁꯥꯊꯤꯌꯦ ꯃꯣꯏꯗꯤ ꯅꯪꯁꯨ ꯑꯝꯇꯪ ꯆꯤꯡꯉ ꯌꯦꯡꯒꯦꯕ꯭ꯔꯣ ꯑꯁ ꯍꯥꯏꯔꯨꯅꯨ ꯏꯇꯥꯎ ꯀꯔꯤ ꯕꯤꯠꯇ ꯈꯪꯅꯕꯁꯨ ꯅꯠꯇꯕꯁꯤꯕꯨ ꯑꯁ ꯃꯥꯅ ꯃꯨꯟꯅ ꯌꯦꯡꯉ ꯂꯩꯕꯁꯤꯗ ꯃꯥꯁꯨ ꯊꯛꯅꯤꯡꯕ ꯃꯥꯜꯂꯦꯅ ꯍꯪꯕ ꯋꯥꯅꯤꯗ ꯁꯦ ꯑꯝꯇꯪ ꯆꯤꯡꯉ ꯌꯦꯡꯉꯣ ꯁꯤꯗꯤ ꯍꯥꯏꯌꯦ ꯅꯨꯃꯤꯠ ꯑꯁꯤꯗꯒꯤ ꯃꯈꯣꯏ ꯑꯍꯨꯝ ꯈꯪꯅꯈꯤ ꯑꯍꯥꯟꯕ ꯑꯣꯏꯕꯩꯅꯦ ꯑꯗꯨꯝ ꯍꯌꯦꯡꯗꯩꯗꯤ ꯍꯩꯔꯛꯑꯗꯧꯅꯤꯗ
ꯑꯩꯈꯣꯏꯗꯤ ꯅꯪꯒꯤꯗꯤ ꯍꯥꯕ ꯌꯥꯝ ꯍꯥꯗꯦ ꯑꯩꯈꯣꯏꯅ ꯊꯛꯄ ꯍꯧꯔꯛꯄ ꯀꯥꯟꯗꯗꯤ ꯂꯣꯏꯔꯦ ꯍꯥꯕꯗ ꯂꯣꯏꯔꯦ ꯏꯇꯥꯎ ꯂꯥꯛꯑꯣ ꯕꯦꯜ ꯇꯥꯗꯣꯔꯦ ꯍꯦꯕꯤꯗꯦꯟ ꯆꯥꯁꯤꯜꯂꯛꯑꯣ ꯆꯥꯁꯤꯜꯂꯛꯑꯣ ꯍꯧꯖꯤꯛꯇꯤ ꯏꯇꯥꯎ ꯁꯛꯁꯨ ꯈꯪꯅꯔꯕꯅꯤꯅ ꯍꯌꯦꯡꯁꯨ ꯂꯩꯔꯝꯃꯣ ꯑꯩꯈꯣꯏ ꯍꯌꯦꯡꯁꯨ ꯂꯥꯛꯀꯅꯤ ꯕꯦꯜ ꯇꯥꯈꯤꯗꯣꯔꯦ ꯑꯩꯈꯣꯏ ꯆꯠꯂꯨꯈꯤꯒꯦꯀꯣ ꯑꯁ ꯀꯩꯅꯣ ꯆꯨꯔꯨꯞ ꯊꯛꯎꯕꯩꯔꯣ ꯀꯣꯛꯀ ꯉꯥꯎꯔꯤꯁꯤꯕꯣ ꯀꯩꯅꯣꯝ ꯇꯧꯔꯦꯃꯤ ꯏꯁꯥꯁꯦ ꯁ꯭ꯀꯨꯜ ꯁꯨꯇꯤ ꯊꯥꯕ ꯃꯇꯝꯗꯤ ꯍꯦꯜꯂꯦ ꯉꯁꯥꯏꯗꯩ ꯀꯗꯥꯏ ꯆꯠꯂꯨꯏ ꯅꯪ ꯃꯃꯥ ꯑꯩꯈꯣꯏ ꯏꯃꯥꯟꯅꯕ ꯑꯃ ꯍꯟꯃꯤꯟꯅꯔꯛꯄꯅꯤ ꯑꯗꯨ ꯃꯥꯅ ꯃꯣꯏ ꯆꯪꯉꯨꯁꯦꯅ ꯆꯪꯉꯨꯕ ꯑꯗꯨꯗꯩ ꯃꯣꯏ ꯃꯃꯥꯅ ꯆꯥꯛ ꯆꯥꯈꯣꯅ ꯆꯥꯔ ꯂꯩꯕꯩ ꯊꯦꯡꯉꯤꯅꯤ ꯆꯪꯉꯣ ꯍꯌꯦꯡꯗꯩꯗꯤꯅꯦ ꯅꯃꯥꯟꯅꯕ ꯃꯌꯨꯝꯗꯒ ꯆꯪꯕ ꯌꯥꯔꯣꯏ ꯁꯨꯇꯤ ꯊꯥꯕ ꯌꯨꯝ ꯌꯧꯅꯕ ꯂꯥꯛꯀꯗꯕ ꯈꯪꯉꯦꯗꯅ ꯆꯪꯉꯣ 이마는 씨 박할보다 로이면 사이드를 봄 잡으면 강다드나 som다 짱구 mama kak cakap zano mama loiti kayak ni caca ngasih di mana mau kayak dah sekon gangan lo salam mimi mama lupa yang kayak capio hoi pitu agak lo deh cagi bu lalu nang musat pat hula apa natro mama ai thienge ngasih di ne nang papa ka susap min adra panin ne yang nasat loko mama tin mala uro ado mama papa na ngasih ngan na cakai gino Ano papa na yaw riba dukan do adugi mahazon do doktor da pukhat leye adugi pau pirak tan sian khiribani oh yani da mama thendra so edom sa kharge cha bara yaw bro yaw re mama na ngang pi bado adu do adum lem hal ya cha pom ta cha khidreba अथोई बदे ओजाना ताकलिबा पराका तो अमत तादबिदा सुती थाबा ngaibada मा वारमी अदबु बेल तारकपदि हरावरमी Itaw lapo kayang kuirage ay di kuirida nga iba itaw may sa mabisalo kayo ito mahal sibo खजिक तगी मखोई हौजिक्ति यू थकपसु मपुंग फाना हैरमी सुती थारबा मतुंगदा चिंगया अमदा लाक्तुना मखोई यू थक्तुना लेरमी आइमा अंगा ngakतनि ने हे तौरिसे यू गाक्सु थक्तना तौरीने सुरुप मसई अमममगा कयादनो स्कूल की ड्रेस ngakतनि सेटलिबसिंगसे अखोइगी लेकाइगी अंगांगसिंगना उखरबदि फनदि फुबिरनिसे आई पुलिस तोइना पाव पिबिबना चुंगनी अमा पा कौरगा वारक छनबा अखोइ लेकाइ नहासिंगना उखरबदि कया खुदोंग चाररोयबा अहल अदुना पुलिस ता पाव पिबदगी अंगांग हुमदु फादुना थमलगा मयुंगी अहल लमन सिंग लाकपा ngaiduna लेरमी कया तगी अंगांग ngaktono yengo पेखरबा मोइना सहाइदा बसिंजा का चादना स्कूल की ड्रेस सिलगा स्कूल चटपगी नमादा सिमयुंगी ममा मपाना दे अमता खंगद्रबने तोंबो हजिक फावो अंगांग सिंगसिगी ममा मपा अमता लाक्त्रिब्रा हौजिक फावगी ओइनदि अमता लाक्त्रि सर अथोइबगी ममा अदु पावदु हेक ताबगा लाक्लमी मचानुपा अदु येंगगा यामना सावरमी sar angang se pujagi ba yaradra यारे पूरो अदुबु अंगांग सिंगदो मखोइना चथरमी बथबक थोरमदुगी ओइनदि फजना फुबा यारबनी अदुबु अखोइ खुपाकना सेट लाउना थाकिदबनी खरदि वारक पियो करी चारी करी तौरी हाइबा अमा येंगसनबा अमा याउद्रगदि स्कूल चतखरे हाइदुना ओमथोक्तुना लेरगदि यामना सिदगी हेना साथीबा कया अमासु तौरकपा याय मोइना मयाई काबा चिंजाक सिंग अदो सिजनदरिबा मोंग मतौदो अखोइगी सही मतांग दो याम चानादे अदुना हदक्ति खरा मुन्ना कुपना सेनबियो पुबिरो यारे मचानुपा अदुना तौरमलिबा मोंग अदु खल्लुरगा वखल यामना नुंगाइतबा हेलमी मचा अदुबु तमथिनासु फुरमी पिखरबा अंगांग सिंग असिना निसा चारगा युमदा हलकपदा खंगबा ngamdriba mama mapa sisu angakpa amani ko मचा सिंग अदुना हलकलिबा मोंग मतौदो अदुम खेतनारमगनि हाइबनिदा अयुक्ता चतखरिबा थोखरिबा मतम मदुगा हलकपदा तौरकलिबा अदुगा अदुम खंगंगनेबा सिदा खंगबा ngamdriba mama mapa सिंग असिसु यारिने मोइगी वखलोन सिसु खुरा करी इबुंगो याकी इशू अमा इबुंगो खोइगी सिदा लैरे हाजना तो लौबा लाक्सबनी खुरा अंगांग सिंसे लम यामना हेले
ꯄꯤꯛꯂꯤꯕ ꯃꯣꯏꯒꯤ ꯆꯍꯤ ꯃꯇꯥꯁꯤꯒ ꯃꯣꯏꯅ ꯇꯧꯔꯝꯂꯤꯕ ꯃꯑꯣꯡꯗꯣ ꯌꯥꯝꯅ ꯐꯖꯗꯦ ꯈꯨꯔꯥ ꯑꯩꯈꯣꯏꯅ ꯈꯔ ꯋꯥꯔꯛꯄꯤꯌꯨꯅꯦ ꯑꯉꯥꯡꯁꯤꯡ ꯑꯁꯤ ꯀꯔꯤ ꯆꯥꯔꯤ ꯀꯔꯤ ꯇꯧꯔꯤ ꯍꯥꯏꯕ ꯑꯝꯇ ꯌꯦꯡꯁꯤꯟꯕꯤꯗ꯭ꯔ ꯃꯥꯜꯂꯦꯅꯦ 이붕어 살 ꯑꯩꯅ ꯈꯔ ꯂꯨꯅ ꯇꯧꯔꯨꯔꯦ ꯃꯄꯥꯒ ꯃꯃꯥꯒꯁꯨ ꯄꯨꯟꯅ ꯂꯩꯃꯤꯟꯅꯗꯕ ꯇꯣꯉꯥꯟ ꯇꯣꯉꯥꯟ ꯂꯩꯕꯗꯨꯗ ꯏꯁꯨꯒꯤ ꯀꯔꯤꯁꯨ ꯋꯥꯠꯍꯜꯂꯣꯏ ꯍꯥꯏꯗꯅ ꯑꯩꯅ ꯈꯔ ꯍꯦꯟꯗꯣꯛ ꯊꯣꯏꯗꯣꯛꯅ ꯂꯨꯅ ꯇꯧꯔꯨꯔꯦ ꯑꯗꯨꯗꯒꯤ ꯁꯣꯏꯕꯅꯤ ꯑꯗꯨꯗꯤ ꯀꯥꯏꯗ ꯌꯥꯔꯒꯗꯒꯦ ꯈꯨꯔꯥ ꯀꯔꯤ ꯆꯥꯔꯤ ꯀꯔꯤ ꯇꯧꯔꯤ ꯁ꯭ꯀꯨꯜ ꯍꯜꯂꯛꯄꯗ ꯁ꯭ꯀꯨꯜ ꯆꯠꯂꯤꯁꯤꯅ ꯄꯨꯡ ꯀꯌꯥꯗ ꯍꯜꯂꯛꯄ ꯈꯣꯠꯄ ꯍꯥꯏꯕꯗꯨ ꯀꯨꯞꯅ ꯌꯦꯡꯁꯤꯟꯕꯤꯗ꯭ꯔꯒꯗꯤ ꯃꯥꯅ ꯇꯧꯔꯤꯉꯩ ꯌꯥꯔꯗꯤ ꯈꯨꯔꯥ ꯍꯌꯦꯡ ꯗꯁꯥ ꯇꯥꯔꯛꯀꯅꯤꯀꯣ ꯈꯨꯔꯥꯒꯤ ꯏꯁꯨꯗꯨꯒꯤ ꯃꯤꯡꯗꯣ ꯀꯔꯤ ꯍꯥꯏꯕ 이붕어 살 로션 하이바 ꯇꯣꯝꯕ ꯑꯉꯥꯡ ꯑꯅꯤꯗꯣ ꯔꯣꯁꯟ ꯀꯧꯕ ꯌꯥꯎꯕ꯭ꯔꯥ ꯌꯦꯡꯉꯣ ꯔꯣꯁꯟ ꯀꯧꯕꯗꯣ ꯄꯨꯊꯣꯔꯛꯑꯣ ꯃꯍꯥꯛꯀꯤ ꯃꯁꯨꯗꯨ ꯍꯦꯛ ꯊꯣꯛꯂꯛꯄ ꯎꯕꯒ ꯑꯍꯜ ꯑꯗꯨꯅ ꯌꯥꯝꯅ ꯁꯥꯊꯤꯅ ꯑꯉꯥꯡ ꯑꯗꯨꯕꯨ ꯍꯟꯖꯟ ꯍꯟꯖꯟ ꯃꯃꯥꯏ ꯑꯗꯨꯗ ꯊꯥꯖꯤꯜꯂꯝꯃꯤ ꯁꯨꯡꯂꯦꯞ ꯂꯦꯞꯄ ꯂꯩꯇꯅ ꯑꯗꯨꯝ ꯐꯨꯔꯝꯃꯤ ꯑꯇꯣꯞꯄ ꯑꯉꯥꯡ ꯑꯗꯨꯒꯤꯁꯨ ꯃꯄꯥ ꯂꯥꯛꯇꯨꯅ ꯃꯄꯥꯅ ꯑꯉꯥꯡ ꯑꯗꯨꯕꯨꯁꯨ ꯍꯟꯖꯟ ꯍꯟꯖꯟ ꯃꯃꯥꯏ ꯑꯗꯨꯗ ꯊꯥꯗꯨꯅ ꯌꯥꯝꯅ ꯁꯥꯊꯤꯅ ꯐꯨꯔꯝꯃꯤ ꯑꯩꯅ ꯍꯥꯏꯖꯅꯤꯡꯕꯗꯤ ꯇꯥꯃꯣ ꯑꯃꯗꯤ ꯈꯨꯔꯥꯗ ꯍꯥꯏꯅꯤꯡꯕꯁꯦ ꯑꯉꯥꯡꯁꯤꯡꯁꯦ ꯍꯟꯗꯛꯇꯤ ꯀꯨꯞꯅ ꯁꯦꯟꯅꯕꯤꯔꯣ ꯍꯜꯂꯛꯄ ꯆꯠꯈꯤꯕ ꯃꯇꯝꯗ ꯀꯗꯥꯏ ꯆꯠꯂꯤ ꯁ꯭ꯀꯨꯜ ꯁꯨꯇꯤ ꯊꯥꯕꯅ ꯄꯨꯡ ꯀꯌꯥꯗ ꯊꯥꯏ ꯍꯜꯂꯛꯄꯅ ꯄꯨꯡ ꯀꯌꯥꯗ ꯍꯜꯂꯛꯏ ꯍꯥꯏꯕꯗꯣ ꯀꯨꯞꯅ ꯌꯦꯡꯁꯤꯟꯕꯤꯔꯣ ꯑꯉꯥꯡ ꯉꯥꯛꯇ ꯑꯣꯏꯕꯅꯤꯅ ꯈꯔ ꯍꯟꯗꯛꯇꯤ ꯐꯖꯅ ꯁꯦꯟꯅꯕꯤꯔꯣ ꯌꯥꯔꯦ ꯇꯥꯃꯣ ꯑꯃꯗꯤ ꯈꯨꯔꯥ ꯆꯠꯄꯤꯔꯣ